ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯌꯦꯡꯕꯤꯔꯤꯕ ꯃꯌꯥꯝ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯃꯅꯤꯄꯨꯔ ꯃꯤꯌꯥꯝ, ꯏꯆꯟ ꯀꯪꯂꯩ ꯆꯅꯨꯔꯥꯁꯤꯡꯅ ꯏꯕꯨꯙꯧ ꯃꯔꯖꯤꯡꯗ ꯊꯧꯅꯤꯖꯕ ꯆꯠꯄꯒꯤ ꯁꯛꯇꯝ꯫ ꯀꯪꯂꯩ ꯆꯅꯨꯔꯥꯁꯤꯡꯅ ꯏꯕꯨꯙꯧ ꯃꯔꯖꯤꯡꯗ ꯑꯊꯧꯕꯁꯤꯡꯒꯤꯗꯃꯛꯇ ꯊꯧꯅꯤꯖꯕ꯫ ꯑꯣꯟꯂꯥꯏꯟ ꯃꯅꯤꯄꯨꯔꯒꯤ ꯃꯥꯏꯀꯩꯗꯒꯤꯁꯨ ꯊꯥꯒꯠꯄ ꯐꯣꯡꯗꯣꯛꯆꯔꯤ ꯏꯆꯟꯁꯤꯡꯕꯨ꯫ ꯑꯗꯨꯒ ꯍꯧꯖꯤꯛ ꯎꯠꯆꯔꯤꯕ ꯃꯃꯤ ꯑꯁꯤꯅ ꯃꯅꯤꯄꯨꯔꯤ ꯕꯥꯏ ꯕ꯭ꯂꯗ ꯑꯃꯗꯤ ꯀꯪꯂꯩ ꯆꯅꯨꯔꯥꯅ ꯁꯤꯟꯗꯨꯅ ꯁꯨ ꯗꯣꯅꯦꯁꯟꯒ ꯃꯔꯤ ꯂꯩꯅꯅ ꯃꯤꯌꯥꯝꯅ ꯃꯇꯦꯡ ꯄꯥꯡꯕꯤꯔꯛꯄ ꯁꯨꯁꯤꯡ ꯐ꯭ꯔꯟꯠꯂꯥꯏꯟꯒꯤ ꯑꯊꯧꯕꯁꯤꯡꯒꯤꯗꯃꯛꯇ ꯏꯆꯟ ꯀꯪꯂꯩ ꯆꯅꯨꯔꯥꯁꯤꯡꯅ ꯔꯤꯐꯔꯕꯤꯁ ꯇꯧꯕ꯫ ꯌꯥꯝꯅ ꯅꯨꯡꯁꯤ ꯃꯃꯤ ꯑꯁꯤ ꯎꯕꯗ꯫ ꯃꯌꯥꯝꯅ ꯀꯪꯂꯩ ꯆꯅꯨꯔꯥꯁꯤꯡꯁꯤꯕꯨ ꯁꯞꯄꯣꯔꯠ ꯇꯧꯕꯤꯔꯝꯃꯨ, ꯃꯌꯥꯝꯗ ꯁꯤꯌꯔ ꯇꯧꯕꯤꯔꯝꯃꯨ, ꯃꯌꯥꯝꯕꯨ ꯈꯪꯍꯟꯕꯤꯔꯝꯃꯨ꯫ ꯊꯥꯒꯠꯆꯔꯤ ꯄꯨꯝꯅꯃꯛꯄꯨ ꯑꯣꯟꯂꯥꯏꯟ ꯃꯅꯤꯄꯨꯔꯤ ꯌꯨꯇ꯭ꯌꯨꯕ ꯆꯦꯅꯦꯜꯒꯤ ꯃꯥꯏꯀꯩꯗꯒꯤ꯫ Thank you so much. ꯑꯗꯨꯒ ꯃꯌꯥꯝꯅ ꯐꯦꯁꯕꯨꯛꯇ ꯆꯪꯕꯤꯗꯨꯅ ꯀꯪꯂꯩ ꯆꯅꯨꯔꯥ ꯐꯦꯁꯕꯨꯛ ꯄꯦꯖꯇ ꯁꯔꯆ ꯇꯧꯕꯤꯗꯨꯅ ꯃꯌꯥꯝꯅ ꯁꯞꯄꯣꯔꯠ ꯇꯧꯕꯤꯔꯝꯃꯨ꯫ ꯀꯪꯂꯩ ꯆꯅꯨꯔꯥꯁꯤꯡꯁꯤꯕꯨ ꯁꯞꯄꯣꯔꯠ ꯇꯧꯕꯤꯔꯝꯃꯨ꯫ ꯑꯗꯨꯒ ꯑꯣꯟꯂꯥꯏꯟ ꯃꯅꯤꯄꯨꯔ ꯌꯨꯇ꯭ꯌꯨꯕ ꯆꯦꯅꯦꯜꯒꯤ ꯃꯥꯏꯀꯩꯗꯒꯤꯁꯨ ꯀꯪꯂꯩ ꯆꯅꯨꯔꯥꯁꯤꯡ ꯑꯁꯤꯕꯨ ꯄꯨꯛꯅꯤꯡ ꯊꯧꯒꯠꯆꯔꯤ꯫ ꯌꯥꯝ ꯉꯥꯡꯒꯅꯨ꯫ ꯗꯣꯂꯥ꯫